ꯃꯌꯥꯝ, ꯑꯉꯥꯡ ꯅꯨꯡꯁꯤꯕ ꯃꯌꯥꯝ, ꯁꯤꯗꯤ ꯁ꯭ꯂꯥꯏꯗꯔ ꯅꯤ ꯒꯥꯔꯗ ꯑꯃ ꯌꯦꯡꯁꯦ꯫ ꯁ꯭ꯂꯥꯏꯗꯔ ꯅꯤ ꯒꯥꯔꯗꯁꯦ ꯂꯩꯔꯦꯀꯣ꯫ ꯁ꯭ꯂꯥꯏꯗꯔ ꯅꯤ ꯒꯥꯔꯗꯁꯦ ꯁꯤ ꯍꯥꯡꯗꯣꯔꯛꯑꯒꯦ, ꯑꯗꯣ ꯃꯌꯥꯝ ꯄꯨꯟꯅ ꯌꯦꯡꯃꯤꯟꯅꯔꯁꯦ꯫ ꯁꯤ ꯂꯩꯔꯦꯀꯣ꯫ ꯂꯩꯔꯦ, ꯂꯩꯔꯦ꯫ ꯂꯩꯔꯦꯀꯣ꯫ ꯁꯤꯅ ꯑꯩꯈꯣꯏꯒꯤ ꯅꯤꯗ ꯊꯝꯅꯕ ꯂꯩꯔꯦ ꯁꯤꯅ, ꯑꯗꯨꯒ ꯑꯩꯈꯣꯏꯒꯤ ꯁ꯭ꯂꯥꯏꯗꯔ ꯁ꯭ꯂꯥꯏꯗ ꯇꯧꯕ ꯃꯇꯝꯗ ꯀꯣꯔꯅꯔꯤꯡ ꯇꯧꯕ ꯀꯥꯟꯗ ꯈꯦꯠꯄꯗꯣ, ꯑꯗꯨ ꯁꯤꯒꯤ ꯁ꯭ꯂꯥꯏꯗꯔꯁꯤꯅꯦꯀꯣ꯫ ꯁꯤꯁꯦ ꯂꯧꯊꯣꯛꯑꯁꯨ ꯌꯥꯏ, ꯁꯤꯁꯦ ꯂꯧꯊꯣꯛꯄ ꯌꯥꯏ, ꯍꯥꯞꯆꯤꯟꯕ ꯌꯥꯏꯀꯣ꯫ ꯑꯗꯣ ꯑꯦꯛꯁꯇ꯭ꯔꯥ ꯇꯣꯉꯥꯟꯅ ꯂꯩꯖꯔꯁꯨ ꯌꯥꯏ꯫ ꯁꯤ ꯂꯩꯔꯦ ꯅꯤ ꯒꯥꯔꯗꯁꯤ꯫ ꯁ꯭ꯂꯥꯏꯗ ꯑꯩꯈꯣꯏꯗꯣ ꯀꯣꯔꯅꯔꯤꯡꯒꯨꯝꯕ ꯇꯧꯕ ꯀꯥꯡꯕꯨꯅꯗꯤ ꯄꯥꯝꯃꯅꯤꯀꯣ꯫ ꯁꯤ ꯂꯩꯔꯦ꯫ ꯃꯊꯪꯗ ꯑꯇꯣꯞꯄ ꯑꯃꯁꯨ ꯌꯦꯡꯁꯤꯀꯣ꯫ ꯅꯤ ꯒꯥꯔꯗ ꯆꯨꯝꯅꯒꯤ PVCꯒꯤ ꯑꯃꯁꯨ ꯂꯩꯌꯦꯕꯀꯣ꯫ ꯅꯣꯔꯃꯦꯜ PVC model 1 ꯅꯤ ꯒꯥꯔꯗ ꯍꯥꯏꯇꯥꯔꯦꯀꯣ꯫ ꯅꯤ ꯒꯥꯔꯗ ꯑꯃꯁꯨ ꯂꯩ, ꯑꯗꯨꯁꯨ ꯌꯦꯡꯁꯦ ꯃꯌꯥꯝ꯫ ꯃꯌꯥꯝ ꯁꯤꯗꯁꯨ ꯂꯩꯔꯦ, ꯅꯤ ꯒꯥꯔꯗ ꯃꯣꯗꯦꯜ 1 ꯀꯣ, PVCꯒꯤꯅꯤ ꯁꯤꯅ ꯃꯣꯗꯦꯜ 1꯫ ꯃꯥꯒꯤ ꯄ꯭ꯔꯥꯏꯁꯁꯦ ꯁꯤꯗ ꯂꯩꯔꯦ, MRP ꯃꯁꯥꯒꯤ ꯑꯗꯨꯝ ꯂꯥꯛꯆꯕꯅꯦ, 2000 ꯂꯩꯔꯦ꯫ ꯃꯣꯗꯦꯜ 1 ꯌꯦꯡꯉꯁꯤ ꯁꯤꯁꯦ꯫ ꯁꯤꯗ ꯃꯥꯒꯤ ꯁꯤꯗ ꯀꯥꯟꯅꯕꯁꯦ ꯁꯤꯒꯤ ꯑꯩꯈꯣꯏꯅ ꯈꯣꯡ ꯈꯨꯔꯨ ꯂꯦꯡꯕ ꯃꯇꯝꯗ ꯐꯤꯛꯁ ꯑꯣꯏꯕꯗꯣ ꯑꯗꯨ ꯑꯣꯏꯗ꯭ꯔꯦ꯫ ꯁꯤ ꯂꯦꯡꯕ ꯑꯗꯨꯝ ꯌꯥꯏꯑꯕꯀꯣ꯫ ꯁꯤ ꯁꯤꯗ ꯂꯩꯔꯦ꯫ ꯁꯤ ꯃꯅꯨꯡꯒꯤ ꯁꯦꯐꯇꯤ ꯃꯌꯥꯝꯁꯤ ꯃꯌꯥꯝ ꯑꯗꯨꯝ ꯃꯤꯠꯅ ꯑꯗꯨꯝ ꯌꯦꯡꯕꯤꯔꯣꯀꯣ꯫ ꯁꯤ ꯌꯦꯡꯉꯣ꯫ ꯌꯥꯎꯔꯤꯕ ꯁꯦꯐꯇꯤ ꯃꯌꯥꯝꯁꯤꯗ ꯍꯥꯞꯄꯤꯕ ꯈꯣꯠꯂꯤ ꯃꯌꯥꯝꯁꯦ꯫ ꯁꯤꯁꯨ ꯂꯩꯔꯦ꯫ ꯁꯤꯅ ꯃꯥꯒꯤ ꯄ꯭ꯔꯥꯏꯁꯁꯦ 2000 ꯂꯩꯔꯦꯀꯣ꯫ ꯁꯤꯁꯨ PVCꯒꯤ ꯃꯣꯗꯦꯜ 1ꯅꯦ꯫ ꯃꯣꯗꯦꯜ 2ꯁꯨ ꯊꯣꯛꯑꯦ ꯊꯣꯛꯄꯕꯨꯗꯤ, ꯑꯗꯣ ꯃꯣꯗꯦꯜ 2ꯁꯦ ꯑꯩꯉꯣꯟꯗꯗꯤ ꯂꯩꯇ꯭ꯔꯦ꯫ ꯁꯤ ꯃꯣꯗꯦꯜ 1ꯁꯦ ꯈꯛꯇ ꯉꯥꯏꯔꯦꯕ꯫ ꯁꯤ ꯑꯅꯤ ꯈꯛꯇꯅꯦ꯫ ꯁꯤ ꯃꯁꯥꯒꯤ ꯄꯦꯀꯦꯠꯁꯤ ꯂꯣꯏ ꯂꯩꯔꯦ꯫ ꯑꯗꯨꯒ ꯉꯁꯤꯒꯤ ꯑꯣꯏꯅꯗꯤ ꯅꯤꯒꯤ, ꯅꯤ ꯒꯥꯔꯗꯀꯤꯁꯦ ꯁꯤꯗ ꯂꯣꯏꯁꯤꯜꯂꯒꯦꯕꯀꯣ꯫ ꯑꯗꯨꯒ ꯃꯌꯥꯝꯗ ꯋꯥꯇꯔ ꯍꯥꯏꯗ꯭ꯔꯦꯁꯟ ꯕꯦꯒ ꯑꯃꯈꯛꯇꯪ ꯌꯦꯡꯁꯦꯕꯀꯣ꯫ ꯋꯥꯇꯔ ꯍꯥꯏꯗ꯭ꯔꯦꯁꯟ ꯕꯦꯒꯁꯦ ꯀꯃꯥꯏꯅ ꯇꯧꯒꯦ? ꯍꯜꯂꯣ, ꯂꯩꯔꯦ ꯃꯌꯥꯝ, ꯋꯥꯇꯔ ꯍꯥꯏꯗ꯭ꯔꯦꯁꯟ ꯕꯦꯒꯇꯣ ꯁꯤꯗ ꯂꯩꯔꯦꯀꯣ꯫ ꯋꯥꯇꯔ ꯍꯥꯏꯗ꯭ꯔꯦꯁꯟ ꯕꯦꯒꯁꯦ ꯃꯥꯒꯤ ꯄ꯭ꯔꯥꯏꯁꯁꯦ ꯂꯩꯔꯦ, ꯃꯥꯒꯤ ꯄ꯭ꯔꯥꯏꯁꯁꯦ ꯁꯤ 3000 ꯁꯤ ꯂꯩꯌꯦꯕꯀꯣ꯫ ꯁꯤꯒꯤ PVCꯒꯤꯅꯦ, PVCꯒꯤ ꯋꯥꯇꯔ ꯍꯥꯏꯗ꯭ꯔꯦꯟꯠꯅꯦ꯫ ꯄꯦꯛ ꯇꯧꯔꯁꯦꯀꯣ꯫ ꯑꯗꯨ ꯁꯤ ꯊꯨꯒꯥꯏꯔꯒꯦ ꯃꯌꯥꯝ꯫ ꯌꯦꯡꯉꯁꯤꯀꯣ ꯃꯌꯥꯝ꯫ ꯃꯌꯥꯝ꯫ ꯕꯦꯒꯁꯦ꯫ ꯑꯗꯒꯤ ꯑꯩꯈꯣꯏ ꯕꯦꯒꯁꯦ ꯌꯥꯝ ꯆꯥꯎꯋꯦꯀꯣ꯫ ꯋꯥꯇꯔ ꯍꯥꯏꯗ꯭ꯔꯦꯟꯠ ꯃꯅꯨꯡꯗ ꯑꯃ ꯌꯥꯎꯋꯦꯀꯣ, ꯍꯥꯏꯗ꯭ꯔꯦꯟꯠ ꯕꯦꯒ 2 ꯂꯤꯇꯔꯁꯀꯤ꯫ ꯌꯦꯡꯁꯤ ꯍꯥꯡꯗꯣꯛꯑꯀꯥꯟꯗ꯫ ꯂꯩꯔꯦ꯫ ꯁꯤ ꯋꯥꯇꯔ ꯍꯥꯏꯗ꯭ꯔꯦꯟꯠ 2 ꯂꯤꯇꯔꯒꯤ ꯑꯃ ꯌꯥꯎꯔꯦꯕꯀꯣ ꯁꯤꯗ꯫ ꯑꯗꯨꯒ ꯃꯅꯨꯡꯁꯤꯗ ꯌꯥꯎꯔꯤꯁꯦ ꯁꯤꯗꯩꯁꯨ ꯌꯥꯎꯔꯅꯤ꯫ ꯑꯗꯨꯒ ꯃꯥꯒꯤ ꯃꯅꯨꯡꯒꯤ ꯄꯣꯀꯦꯠ ꯍꯥꯏꯔꯒꯗꯤ ꯁꯦ ꯂꯦꯞꯇꯣꯞ ꯃꯆꯥ ꯑꯃ ꯍꯥꯞꯄꯗꯤ ꯌꯥꯏ, ꯃꯤꯅꯤ ꯂꯦꯞꯇꯣꯞꯀꯨꯝꯕꯀꯣ꯫ ꯁꯤ ꯃꯅꯨꯡꯗ ꯄꯣꯀꯦꯠ ꯃꯌꯥꯝ ꯌꯥꯎꯔꯦ, ꯁꯤꯗꯁꯨ ꯂꯩꯔꯦ ꯄꯣꯀꯦꯠ꯫ ꯑꯗꯒꯤ ꯑꯩꯈꯣꯏꯒꯤ ꯂꯦꯞꯇꯣꯞꯀꯨꯝꯕ ꯃꯤꯅꯤ ꯂꯦꯞꯇꯣꯞ ꯍꯥꯞꯀꯥꯟꯗ ꯐꯥꯅꯕ ꯈꯣꯠꯅꯕ ꯑꯣꯏꯒꯦꯔꯥ꯫ ꯑꯗꯩ ꯁꯤꯒꯤ ꯁꯤꯗꯁꯨ ꯄꯣꯀꯦꯠ ꯌꯥꯎꯔꯦ꯫ ꯁꯤꯗꯁꯨ ꯃꯌꯥꯝ ꯌꯥꯎꯔꯦ ꯄꯣꯀꯦꯠ, ꯁꯤꯗꯁꯨ ꯄꯣꯀꯦꯠ ꯌꯥꯎꯔꯤ꯫ ꯁꯤꯗꯁꯨ ꯖꯥꯂꯤꯒꯤ ꯄꯣꯀꯦꯠꯀꯣ ꯃꯌꯥꯝ ꯌꯥꯎꯔꯦ ꯁꯤꯗ꯫ ꯃꯅꯨꯡꯗꯁꯨ ꯄꯣꯀꯦꯠ ꯃꯆꯥ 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 ꯃꯌꯥꯝ ꯌꯥꯎꯔꯦ ꯍꯥꯏꯇꯥꯔꯦꯀꯣ꯫ ꯂꯩꯔꯦ꯫ ꯑꯗꯣ ꯃꯌꯥꯝ ꯁꯤꯒꯤ ꯄꯣꯠꯁꯦ ꯁꯨꯃꯥꯏꯅ ꯍꯥꯏꯗꯤ ꯄꯣꯠ ꯆꯩ ꯑꯇꯣꯞꯄ ꯍꯥꯞꯄꯁꯨ ꯌꯥꯏ꯫ ꯍꯥꯏꯗ꯭ꯔꯦꯁꯟ ꯕꯦꯒ ꯍꯧꯖꯤꯛꯀꯤ 2 ꯂꯤꯇꯔꯗꯣ ꯈꯛꯇ ꯅꯠꯇꯦꯕ ꯆꯜꯂꯤꯁꯦ, ꯑꯇꯣꯞꯄꯁꯨ ꯃꯌꯥꯝ ꯆꯜꯂꯦꯕ꯫ ꯑꯁꯤ ꯁꯨꯃꯥꯏꯅ ꯍꯥꯏꯇꯥꯔꯦ꯫ ꯂꯩꯔꯦ꯫ ꯁꯤꯗ ꯃꯌꯥꯝ ꯂꯩꯔꯦ꯫ ꯌꯦꯡꯉꯣ, ꯃꯅꯤꯡꯁꯤꯁꯨ ꯃꯌꯥꯝ ꯌꯦꯡꯕꯤꯌꯣꯀꯣ꯫ ꯂꯩꯔꯦ, ꯃꯔꯤꯁꯤꯅ ꯁꯤ ꯂꯩꯔꯦ ꯑꯩꯈꯣꯏꯒꯤ꯫ ꯁꯤ ꯑꯇꯣꯞꯄ ꯄꯣꯠ ꯆꯩ ꯍꯥꯞꯄ ꯈꯣꯠꯄ ꯑꯗꯨꯝ ꯌꯥꯔꯅꯤ꯫ ꯑꯗꯣ ꯑꯩꯈꯣꯏ ꯌꯥꯝ ꯆꯥꯎꯕꯗꯤ ꯅꯠꯇꯦ꯫ ꯑꯗꯣ ꯋꯥꯇꯔ ꯍꯥꯏꯗ꯭ꯔꯦꯁꯟ ꯕꯦꯒ ꯑꯗꯨꯗꯤ ꯑꯦꯛꯁꯇ꯭ꯔꯥ ꯈꯔ ꯅꯪꯅ ꯄꯣꯠ ꯆꯩ ꯍꯥꯞꯅꯤꯡꯕ ꯀꯩ ꯍꯥꯞꯄ ꯌꯥꯔꯦ꯫ ꯁꯤ ꯍꯧꯖꯤꯛ 3000 ꯈꯛꯇꯅꯦ꯫ ꯑꯗꯣ ꯋꯥꯇꯔ ꯍꯥꯏꯗ꯭ꯔꯦꯁꯟ ꯕꯦꯒ 2 ꯂꯤꯇꯔꯁꯀꯤ ꯑꯃꯁꯨ ꯌꯥꯎꯔꯛꯑꯅꯦꯕ꯫ ꯀꯥꯟꯅꯕꯅꯦ ꯃꯌꯥꯝ, ꯂꯧꯕꯤꯌꯣ, ꯈꯤꯇꯪ ꯂꯧꯕꯤꯌꯣꯕꯀꯣ꯫ ꯂꯩꯔꯦꯀꯣ ꯍꯧꯖꯤꯛꯀꯤꯗꯣ ꯃꯥꯒꯤ ꯁꯦꯐꯇꯤꯗꯣ꯫ ꯁꯤ ꯌꯥꯎꯔꯤꯁꯦ꯫ ꯁꯤ ꯃꯥꯏ ꯑꯩꯈꯣꯏꯗ ꯈꯨꯔꯨꯗ ꯅꯥꯗꯅꯕ ꯊꯣꯝꯖꯤꯟꯕ ꯈꯣꯠꯆꯤꯟꯕ ꯑꯣꯏꯒꯦꯔꯥ, ꯁꯤ ꯅꯥꯗꯅꯕ ꯁꯦꯐꯇꯤ ꯃꯌꯥꯝ ꯌꯥꯎꯔꯕꯅꯦꯕꯀꯣ꯫ ꯁꯤ ꯂꯩꯔꯦ ꯍꯧꯖꯤꯛꯀꯤ ABGꯒꯤ ꯃꯣꯗꯦꯜ 1 ꯅꯤ ꯒꯥꯔꯗꯇꯣ ꯁꯤꯗ ꯂꯩꯔꯦꯀꯣ꯫ ꯃꯥꯒꯤ ꯃꯅꯨꯡ ꯃꯃꯥꯡꯒꯤ ꯌꯦꯡꯒꯦꯁꯨ ꯃꯃꯥꯡꯁꯤ ꯂꯩꯔꯦ꯫ ꯁꯤ ꯃꯌꯥꯝ ꯍꯧꯖꯤꯛꯀꯤ ꯀꯩꯅꯣꯒꯤ ꯁ꯭ꯂꯥꯏꯗꯔ ꯅꯤ ꯒꯥꯔꯗ ꯑꯃꯁꯨ ꯌꯥꯎꯈꯤꯕꯗꯣ ꯑꯗꯨ ꯁꯤ ꯂꯩꯔꯦ꯫ ꯃꯥꯒꯤ ꯃꯃꯥꯡꯒꯤ ꯀꯩꯅꯣꯗꯣ ꯁꯤꯗ ꯂꯩꯔꯦꯕꯀꯣ꯫ ꯁꯤ ꯂꯩꯔꯦ꯫ ꯁꯤꯅ ꯑꯩꯈꯣꯏꯒꯤ ꯅꯤꯗ ꯂꯩꯅꯕ ꯁꯤꯅ ꯃꯇꯥꯏ ꯑꯩꯈꯣꯏꯒꯤꯀꯣ ꯀꯣꯔꯅꯔꯤꯡꯒꯨꯝꯕ ꯇꯧꯕꯗ ꯁꯤꯅ ꯁꯤꯁꯦ ꯂꯩꯀꯣ꯫ ꯁꯤꯁꯦ ꯂꯧꯊꯣꯛꯄ ꯌꯥꯏ꯫ ꯑꯗꯨꯒ ꯑꯃꯨꯛ ꯍꯥꯞꯆꯤꯜꯂꯒ ꯇꯣꯉꯥꯟꯅ ꯑꯦꯛꯁꯇ꯭ꯔꯥꯁꯨ ꯌꯣꯜꯂꯦꯕꯀꯣ꯫ ꯑꯗꯣ ꯑꯦꯛꯁꯇ꯭ꯔꯥꯁꯨ ꯑꯦꯛꯁꯇ꯭ꯔꯥꯁꯨ ꯂꯩꯌꯦ, BBGꯒꯤ ꯑꯦꯛꯁꯇ꯭ꯔꯥ ꯇꯣꯉꯥꯟꯅ ꯂꯥꯛꯑꯦꯕꯀꯣ꯫ ꯁꯤꯁꯤꯅ ꯑꯦꯛꯁꯇ꯭ꯔꯥꯁꯤꯅ 1500 ꯄꯤꯌꯦꯕ꯫ ꯁꯤ ꯑꯗꯨꯝ ꯇꯣꯉꯥꯟꯅ ꯑꯦꯛꯁꯇ꯭ꯔꯥ ꯂꯩꯔ ꯍꯥꯞꯄꯁꯨ ꯌꯥꯏ꯫ ꯁꯤ ꯕ꯭ꯂꯦꯛ ꯂꯩꯔꯁꯦ ꯕ꯭ꯂꯦꯛꯁꯦ꯫ ꯀꯨꯏꯗꯤ ꯀꯨꯏꯔꯦ ꯍꯥꯏꯇꯥꯔꯦ ꯑꯩꯁꯦ ꯚꯤꯗꯤꯑꯣ ꯊꯥꯒꯠꯇꯕꯁꯦꯀꯣ꯫ ꯑꯗꯣ ꯊꯕꯛꯁꯦ ꯈꯤꯇꯪ ꯆꯤꯟ ꯇꯧꯕꯅꯦ꯫ ꯑꯗꯣ ꯃꯌꯥꯝ ꯄꯣꯠꯁꯦ ꯇꯞ ꯇꯞꯅ ꯑꯃꯃꯝꯕꯨꯗꯤ ꯊꯥꯒꯠꯂꯛꯀꯦꯕꯀꯣ꯫ ꯑꯗꯣ ꯍꯧꯖꯤꯛ ꯁꯤꯒꯤ ꯄꯣꯠꯁꯦ ꯅꯤ ꯒꯥꯔꯗꯇꯨꯅꯦ, ꯁ꯭ꯂꯥꯏꯗꯔ ꯅꯤ ꯒꯥꯔꯗꯇꯨꯅꯦ, ꯑꯗꯒꯤ ꯍꯧꯖꯤꯛꯀꯤ ꯑꯩꯈꯣꯏꯒꯤ ꯋꯥꯇꯔ ꯍꯥꯏꯗ꯭ꯔꯦꯁꯟ ꯕꯦꯒꯇꯣ ꯀꯥꯟꯅꯕꯅꯦ, ꯑꯗꯨ ꯌꯦꯡꯕꯤꯌꯣ ꯃꯌꯥꯝ꯫ ꯑꯗꯨꯒ ꯃꯌꯥꯝ ꯄꯥꯝꯕꯁꯤꯡ ꯂꯩꯔꯒꯁꯨ ꯀꯩꯅꯣꯗ ꯑꯩ ꯗꯤꯁꯀ꯭ꯔꯤꯞꯁꯟꯗ ꯂꯤꯡꯛ ꯍꯥꯞꯆꯔꯝꯒꯦꯀꯣ, ꯀꯪꯂꯩ ꯔꯥꯏꯗꯤꯡ ꯒꯤꯌꯔꯁꯀꯤꯗꯣ, ꯑꯗꯨꯗ ꯑꯗꯨꯝ ꯇꯦꯛꯁ ꯇꯧꯕꯤꯔꯛꯑꯣ, ꯑꯗꯨꯝ ꯑꯩ ꯔꯤꯄ꯭ꯂꯥꯏ ꯇꯧꯖꯔꯛꯀꯦ꯫ ꯑꯗꯨꯒ ꯑꯗꯨꯝ ꯇꯥꯟꯅꯕ ꯑꯄꯥꯝ ꯄꯥꯝꯗꯗꯣ ꯑꯗꯨꯝ ꯇꯥꯟꯅꯁꯦ ꯃꯌꯥꯝ꯫ ꯌꯥꯏꯌꯦ ꯃꯌꯥꯝ, ꯉꯁꯤꯒꯤꯗꯤ ꯃꯇꯥꯡꯁꯤꯗ ꯂꯣꯏꯁꯤꯟꯖꯔꯒꯦ ꯃꯌꯥꯝ꯫ ꯌꯥꯏꯐꯔꯦ ꯃꯌꯥꯝ, ꯌꯥꯏꯐꯔꯦ꯫